Hello ma'am, ngasidi ay ichasina ꯅꯠꯇ꯭ꯔꯁꯨ ꯏꯁꯤꯡꯅ ꯑꯗꯨꯝ ꯃꯍꯨꯠ ꯁꯤꯟꯕ ꯌꯥꯏ ꯑꯗꯨꯒ ꯁꯤ ꯌꯥꯝꯗ꯭ꯔꯕꯗ ꯃꯤꯅꯤꯠ 5ꯃꯨꯛꯇꯤ ꯐꯖꯅ ꯅꯣꯏꯕꯤ ꯇꯥꯔꯦ ꯅꯠꯇ꯭ꯔꯗꯤ ꯍꯣꯔꯦꯟ ꯅꯥꯟꯗꯣ
ꯊꯥꯕꯁꯨ ꯅꯠꯇꯕ ꯁꯦꯞꯇꯤ ꯔꯥꯎꯟ ꯑꯣꯏꯒꯦ ꯌꯥꯏ ꯑꯣꯚꯦꯜ ꯑꯣꯏꯒꯦ ꯌꯥꯏ ꯃꯣꯏ ꯔꯦꯁꯇꯨꯔꯦꯟꯗꯗꯤ ꯑꯣꯚꯦꯜꯒ ꯑꯣꯏꯕꯅꯤ ꯑꯗ ꯁꯤ ꯌꯥꯝ ꯍꯥꯎꯋꯦꯅ ꯑꯩꯒꯤꯗꯤ ꯈꯤꯇꯪ ꯍꯧꯔꯦ ꯑꯗꯣ ꯑꯩꯁꯨ ꯌꯥꯝ ꯆꯥꯗꯤ ꯆꯥꯅꯤꯡꯗꯕ ꯑꯗꯣ ꯌꯥꯝ ꯊꯤꯅ ꯍꯥꯎ ꯂꯩꯔꯝꯃꯦ ꯑꯃꯨꯛꯅ ꯌꯦꯡꯉꯨ ꯃꯌꯥꯝ ꯀꯌꯥꯝ ꯁꯣꯞ ꯑꯣꯏꯒꯦ ꯑꯗꯨ ꯌꯦꯡꯉꯨꯁꯦ ꯌꯥꯝ ꯃꯣꯏꯒꯤ ꯔꯦꯁꯇꯨꯔꯦꯟꯗꯒꯤ ꯄꯨꯊꯣꯔꯛꯄꯗꯤ ꯀꯟꯒ ꯂꯥꯎꯔꯒ ꯕꯥ ꯆꯤꯛꯄꯒ ꯉꯝꯗꯕꯅꯦ ꯑꯗ ꯃꯌꯥꯝꯁꯨ ꯁꯨꯃꯥꯏꯅ ꯑꯩꯅ ꯍꯧꯔ ꯁꯨꯃꯥꯏꯅ ꯍꯧꯔꯒ ꯆꯥꯕꯤꯌꯣ ꯌꯥꯝ ꯍꯥꯎꯋꯦ